ꯑꯃꯟꯕ ꯎꯄꯨꯁꯤꯒꯤ ꯃꯈꯣꯡ ꯃꯔꯤꯗꯣ ꯀꯩꯒꯤ ꯃꯈꯣꯡ ꯃꯥꯟꯕ ꯁꯛꯂꯦ꯫ ꯌꯦꯡꯂꯤꯈꯩ ꯄꯦꯟꯕ ꯅꯥꯏꯗꯕ ꯃꯤꯠ ꯊꯟꯕ ꯎꯄꯨꯅꯤ꯫ ꯎꯄꯨꯁꯦ ꯃꯗꯧꯁꯤꯡꯒꯤ ꯍꯥꯛꯇꯛꯇꯒꯤ ꯂꯩꯔꯛꯂꯕ ꯎꯄꯨ ꯑꯃꯅꯤ꯫ ꯎꯄꯨꯁꯦ ꯏꯆꯝ ꯆꯝꯕ ꯎꯄꯨ ꯅꯠꯇꯦ꯫ ꯃꯇꯝ ꯀꯨꯏꯅꯗꯒꯤ ꯂꯩꯔꯛꯂꯕ ꯎꯄꯨꯁꯦ ꯃꯍꯥꯛ ꯅꯣꯡꯃꯇꯗꯤ ꯍꯥꯡꯒꯦ ꯍꯥꯏꯕ ꯈꯟꯈꯤꯕ ꯂꯩꯇꯦ꯫ ꯑꯗꯨꯕꯨ ꯉꯁꯤꯒꯤ ꯃꯤꯀꯨꯞꯁꯤꯗ ꯃꯥꯒꯤ ꯋꯥꯍꯪꯒꯤ ꯄꯥꯎꯈꯨꯝꯗꯤ ꯎꯄꯨꯁꯤꯒꯤ ꯃꯅꯨꯡꯗ ꯊꯨꯞꯇꯨꯅ ꯂꯩ ꯍꯥꯏꯕ ꯈꯪꯂꯦ꯫ ꯅꯤꯡꯁꯥ ꯑꯆꯧꯕ ꯑꯃ ꯍꯣꯟꯗꯣꯛꯂꯒ ꯎꯄꯨꯗꯣ ꯇꯞꯅ ꯍꯥꯡꯉꯤ꯫ ꯃꯨꯁꯤꯔꯕ ꯊꯥꯎꯃꯩ ꯃꯉꯥꯜꯗꯨꯗ ꯑꯃꯟꯕ ꯎꯄꯨꯗꯨꯒꯤ ꯃꯅꯨꯡꯗꯨꯗ ꯀꯣꯔꯕꯥꯛꯅ ꯃꯔꯣꯜ ꯅꯥꯏꯅ ꯑꯃꯟꯕ ꯋꯥꯔꯤ ꯂꯥꯏꯔꯤꯛꯀꯨꯝ ꯄꯥꯡꯈꯟ ꯑꯣꯏꯅ ꯂꯩꯔꯤꯕꯗꯣ ꯃꯃꯤꯠꯇ ꯎꯏ꯫ ꯎꯐꯨꯜꯅ ꯃꯅꯨꯡꯗꯨ ꯃꯩꯅꯤ꯫ ꯍꯥꯡꯗꯣꯔꯛꯄꯗꯨꯗ ꯍꯥꯛꯊꯤ ꯈꯜꯂꯤ꯫ ꯃꯤꯔꯥꯡ ꯃꯍꯨꯝꯅꯁꯨ ꯑꯃꯨꯛꯇꯣꯏꯕ ꯃꯥꯏꯀꯩ ꯃꯔꯤꯗꯨꯗ ꯎꯄꯨ ꯃꯅꯨꯡꯗ ꯁꯟꯗꯣꯛꯂꯝꯃꯤ꯫ ꯎꯄꯨꯗꯨꯒꯤ ꯑꯣꯏꯔꯤꯕ ꯐꯤꯕꯝꯗꯨꯗ ꯃꯍꯥꯛ ꯀꯣꯛꯁꯨ ꯑꯃꯨꯛ ꯉꯥꯎꯏ꯫ ꯑꯃꯟꯕ ꯀꯣꯔꯕꯥꯛ ꯃꯔꯣꯟ ꯅꯥꯏꯕꯁꯤꯡ ꯑꯗꯣ ꯄꯤꯛ ꯊꯜꯂꯦ꯫ ꯃꯥꯅ ꯄꯥꯝꯂꯤꯕ ꯋꯥꯍꯪꯒꯤ ꯄꯥꯎꯈꯨꯝꯗꯣ ꯑꯃꯟꯕ ꯀꯣꯔꯕꯥꯛ ꯑꯃꯗ ꯃꯌꯥꯝꯁꯤꯒꯤ ꯃꯔꯛꯇ ꯑꯃꯗꯗꯤ ꯌꯥꯎꯔꯦ ꯍꯥꯏꯕ ꯈꯪꯉꯦ꯫ ꯑꯗꯨꯕꯨ ꯃꯌꯥꯝꯁꯤꯗꯒꯤ ꯃꯥꯒꯤ ꯑꯄꯥꯝꯕ ꯀꯣꯔꯕꯥꯛꯇꯣ ꯈꯟꯗꯣꯛꯄꯗ ꯊꯕꯛ ꯑꯃ ꯑꯣꯏꯔꯤ꯫ ꯊꯔꯣꯅ ꯌꯥꯝꯈ꯭ꯔꯦꯗ꯫ ꯃꯔꯣꯜ ꯅꯥꯏꯕ ꯀꯣꯔꯕꯥꯛꯁꯤꯡꯁꯤꯗꯤ ꯐꯅ ꯌꯥꯝꯃꯤ꯫ ꯃꯁꯤꯡ ꯈꯪꯗꯅ ꯂꯩꯔꯤꯕꯁꯦ꯫ ꯑꯩꯅ ꯎꯈꯤꯕ ꯀꯣꯔꯕꯥꯛꯇꯨꯒꯤ ꯑꯍꯥꯟꯕ ꯂꯩꯃꯥꯏꯗꯨꯗ ꯅꯨꯄꯤ ꯌꯦꯛꯄꯅꯤ꯫ ꯄꯨꯡ ꯊꯤꯟꯕ ꯊꯧꯗ꯭ꯔꯤ ꯈꯣꯡꯕ ꯅꯨꯄꯥ ꯑꯅꯤꯅ ꯅꯨꯄꯤꯗꯨꯒꯤ ꯅꯥꯀꯟ ꯅꯥꯀꯟꯗ ꯂꯦꯞꯂꯒ, ꯅꯨꯄꯤꯗꯨꯅ ꯃꯌꯥꯏ ꯏꯊꯥꯡ ꯊꯥꯡꯂꯒ ꯖꯒꯣꯏꯒꯤ ꯈꯨꯊꯦꯛ ꯇꯝꯕꯒꯨꯝꯕꯅꯤ꯫ ꯑꯗꯨꯕꯨ ꯀꯝꯗꯧꯅ ꯊꯤꯒꯅꯤ? ꯏꯐꯨꯜꯅ ꯃꯔꯣꯜ ꯑꯃ, ꯃꯤꯔꯥꯡꯅ ꯃꯔꯣꯜ ꯑꯃ꯫ ꯑꯗꯨꯕꯨ ꯑꯩ ꯉꯁꯤꯒꯤ ꯅꯨꯃꯤꯠꯁꯤꯗ ꯑꯩꯒꯤ ꯑꯄꯥꯝꯕꯁꯤꯗꯤ ꯇꯥꯟꯐꯪꯗꯕ ꯌꯥꯗꯕꯅꯤ꯫ ꯑꯁꯤ ꯍꯥꯏꯔꯗꯨꯅ ꯊꯔꯣ ꯂꯣꯛ ꯊꯨꯡꯗꯅꯕꯅꯤ ꯍꯥꯏꯗꯨꯅ ꯈꯨꯗꯩ ꯑꯃꯅ ꯃꯆꯤꯟ ꯃꯈꯧꯔꯤꯗꯨ ꯃꯦꯟ ꯃꯥꯅ ꯄꯥꯝꯂꯤꯕ ꯀꯣꯔꯕꯥꯛꯇꯣ ꯊꯤꯕ ꯍꯧꯔꯛꯂꯦ꯫ ꯀꯣꯔꯕꯥꯛꯁꯤꯡꯗꯣ ꯃꯈꯨꯠꯅ ꯍꯦꯛ ꯁꯣꯛꯄꯗ ꯃꯍꯧꯁꯥ ꯃꯉꯣꯟꯗ ꯐꯥꯎꯗꯕ ꯏꯍꯨꯜ ꯀꯌꯥ ꯑꯃ ꯐꯥꯎꯕ ꯍꯧꯔꯛꯏ꯫ ꯀꯣꯔꯕꯥꯛꯄꯨꯗꯤ ꯊꯤꯔꯦ ꯍꯥꯏꯕꯕꯨ ꯃꯃꯤꯠꯇ ꯃꯁꯦꯡ ꯃꯔꯥꯡ ꯑꯣꯏꯅ ꯆꯤꯡ, ꯄꯥꯠ, ꯇꯨꯔꯦꯜ ꯃꯃꯤꯠꯇ ꯎꯔꯝꯃꯦ꯫ ꯄꯔꯦꯡ ꯁꯥꯅ ꯍꯧꯕ ꯎꯆꯥꯟ ꯄꯥꯝꯕꯤꯇꯅ ꯄꯤꯛ ꯊꯟꯅ ꯍꯧꯕ ꯎꯃꯪ ꯑꯃꯒꯤ ꯃꯅꯨꯡꯗ ꯅꯨꯄꯤ ꯃꯌꯥꯝ ꯂꯩ ꯄꯔꯦꯡ ꯂꯦꯡꯂ ꯂꯩꯕꯁꯨ ꯎꯏ꯫ ꯀꯔꯤꯒꯨꯝꯕꯗꯅ ꯃꯥꯒꯤ ꯃꯅꯥꯗꯨꯗ ꯅꯨꯄꯤꯁꯤꯡꯁꯤꯅ ꯍꯧꯅꯗꯨꯅ ꯏꯁꯤ ꯁꯤꯈꯩ ꯅꯣꯛꯄ, ꯃꯈꯣꯏ ꯃꯁꯦꯟ ꯋꯥꯔꯤ ꯁꯥꯟꯅꯕ ꯃꯥꯒꯤ ꯅꯥꯞꯄꯗ ꯇꯥꯏ꯫ ꯄꯨꯡ ꯏꯁꯩꯒꯤ ꯃꯈꯣꯟ, ꯇꯧꯗ꯭ꯔꯤꯒꯤ ꯁꯩꯍꯦꯛ ꯁꯩꯗ, ꯈꯣꯟꯄꯨꯡ ꯌꯩꯕ, ꯃꯈꯜ ꯃꯊꯦꯜ ꯀꯌꯥꯒꯤ ꯃꯈꯣꯟ ꯃꯋꯥ, ꯆꯤꯡꯅꯨꯡꯗ ꯈꯣꯡꯕ ꯇꯝꯅꯥꯒꯤ ꯃꯈꯣꯟ, ꯂꯣꯛꯅꯨꯡꯒꯤ ꯂꯥꯏꯖ, ꯆꯤꯡꯅꯨꯡꯒꯤ ꯍꯥꯔꯤꯅ ꯈꯣꯡꯕ, ꯃꯥꯒꯤ ꯅꯥꯀꯣꯡ ꯑꯅꯤꯃꯛꯇ ꯑꯁꯤꯒꯨꯝꯕ ꯃꯈꯣꯜꯁꯤꯡꯁꯦ ꯌꯥꯟꯁꯤꯟꯅꯗꯨꯅ ꯈꯟꯗꯣꯛꯄ ꯋꯥꯕ ꯃꯈꯩ ꯄꯥꯏꯁꯤꯜꯂꯛꯂꯦ꯫ ꯇꯥꯏꯕꯪꯄꯥꯜ ꯑꯃꯗ ꯉꯥꯏꯍꯥꯛꯇꯤ ꯃꯥꯕꯨ ꯄꯨꯗꯨꯅ ꯆꯠꯂꯦ꯫ ꯃꯔꯛꯁꯤꯗ ꯑꯃꯟꯕ ꯎꯄꯨꯗꯣ ꯃꯍꯥꯛꯅ ꯍꯥꯡꯗꯣꯛꯂꯨꯕꯗ ꯌꯨꯝ ꯑꯃꯗꯤ ꯏꯪꯈꯣꯜꯗꯨꯒꯤ ꯑꯀꯣꯏꯕꯗ ꯁꯥꯐꯨ ꯀꯌꯥ ꯁꯛꯎꯗ꯭ꯔꯕꯁꯨ ꯁꯥꯐꯣꯡꯕ ꯍꯧꯔꯦ꯫ ꯅꯨꯃꯤꯗꯥꯡ ꯑꯗꯨꯗ ꯌꯨꯝ ꯏꯪꯈꯣꯜꯗꯨꯒꯤ ꯃꯥꯏꯀꯩ ꯃꯔꯤꯗ ꯎꯔꯨ ꯎꯔꯨ ꯂꯩꯁꯤꯟꯕ ꯅꯨꯡꯁꯤꯠ ꯁꯤꯠꯂꯦ꯫ ꯑꯀꯣꯏꯕꯗꯨꯗ ꯁꯛꯎꯗꯕ ꯁꯛꯂꯣꯟ ꯑꯃ ꯁꯥꯐꯣꯡꯂꯦ꯫ ꯑꯃꯨꯛꯁꯨ ꯌꯦꯅꯈꯥ ꯂꯨꯈꯥꯗ ꯃꯤ ꯂꯩꯕꯒꯤ ꯁꯥꯃꯤꯟ, ꯐꯛꯂꯥꯡꯗ ꯂꯨꯝꯗꯨꯅ ꯃꯤꯒꯤ ꯋꯥꯔꯤ ꯇꯥꯕꯗꯧꯅ ꯃꯥꯟꯕ ꯃꯑꯣꯡ ꯃꯑꯣꯡꯅꯤ ꯑꯃꯝꯕ ꯃꯔꯛꯇꯨꯗ꯫ ꯁꯣꯝꯗꯅ ꯎꯄꯨ ꯃꯅꯨꯡꯗ ꯊꯤ ꯍꯨꯝꯗꯨꯅ ꯇꯧꯔꯤꯕꯤ ꯊꯔꯣ ꯑꯗꯣ ꯃꯥꯅ ꯍꯦꯛ ꯈꯟꯖꯕ ꯀꯣꯔꯕꯥꯛꯇꯣ ꯊꯤꯕ ꯌꯥꯕ ꯃꯅꯨꯡ ꯍꯨꯠꯅ ꯊꯤꯕꯗ ꯐꯪꯂꯦ꯫ ꯊꯥꯎꯃꯩ ꯃꯉꯥꯜꯗꯨꯗ ꯀꯣꯔꯕꯥꯛꯇꯨꯒꯤ ꯑꯍꯥꯟꯕ ꯂꯩꯃꯥꯏꯗꯨꯗ ꯅꯨꯄꯤ ꯑꯃꯅ ꯃꯌꯥꯏ ꯏꯊꯪ ꯊꯪꯂꯒ ꯅꯨꯄꯥ ꯑꯅꯤꯅ ꯃꯥꯒꯤ ꯅꯥꯀꯟꯗ ꯂꯦꯞꯄꯗꯨ ꯎꯔꯦ꯫ ꯊꯔꯣꯅ ꯅꯥꯀꯣꯡꯗꯅ ꯄꯨꯡ ꯏꯁꯩꯒꯤ ꯃꯈꯣꯜꯅ ꯅꯤꯜꯂꯤ꯫ ꯀꯣꯔꯕꯥꯛꯁꯤꯗꯅꯁꯨ ꯏꯁꯩ ꯅꯣꯡꯃꯥꯏꯒ ꯃꯔꯤ ꯂꯩꯅꯕꯅꯤ ꯌꯦꯛꯂꯤꯁꯦ꯫ ꯈꯪꯗ꯭ꯔꯦꯗ, ꯉꯁꯤꯒꯤ ꯅꯨꯃꯤꯠꯁꯦ ꯆꯔꯥꯡ ꯈꯣꯏꯔꯥꯡꯅꯔꯒꯇ ꯂꯩꯗꯧꯕ ꯃꯥꯜꯂꯦꯕꯨ꯫ ꯊꯔꯣ ꯑꯁꯤ ꯍꯥꯏꯔꯗꯅ ꯀꯣꯔꯕꯥꯛꯇꯨꯒꯤ ꯂꯩꯃꯥꯏꯗꯣ ꯇꯞꯅ ꯇꯞꯅ ꯑꯃꯃꯝꯇ ꯊꯥꯎꯃꯩ ꯃꯉꯥꯜꯗꯨꯗ ꯍꯥꯡꯗꯣꯛꯏ꯫ ꯊꯔꯣꯅ, "ꯀꯣꯔꯕꯥꯛꯁꯤꯒꯤ ꯂꯩꯃꯥꯏꯁꯤꯡꯁꯤꯗꯤ ꯃꯨꯒꯥ ꯐꯤꯗꯧꯅ ꯇꯧꯏ ꯄꯥꯏꯕꯗ꯫ ꯃꯁꯤꯗꯤ ꯑꯃꯟꯕ ꯑꯣꯏꯖꯔꯕꯁꯨ ꯁꯅꯥꯅꯤ꯫ ꯀꯛꯆꯦꯡ ꯑꯃꯠꯇꯅ ꯃꯍꯨꯝ ꯁꯥꯔꯝꯗꯦ꯫ ꯑꯣꯟꯊꯣꯛꯅꯁꯨ ꯍꯩꯅ ꯂꯤꯈ꯭ꯔꯦꯗ꯫" ꯍꯥꯏꯒꯨꯝꯅ ꯑꯃꯟꯕ ꯀꯣꯔꯕꯥꯛꯁꯤꯡꯁꯦ ꯌꯥꯝ ꯍꯩꯁꯤꯡꯅ ꯂꯤꯗꯨꯅ ꯑꯍꯜꯁꯤꯡꯁꯤꯅ ꯊꯝꯕꯤꯔꯝꯂꯦ꯫ ꯊꯔꯣ ꯂꯩꯃꯥꯏꯁꯤꯡ ꯑꯗꯣ ꯑꯃꯃꯝꯇ ꯇꯞꯅ ꯇꯞꯅ ꯍꯥꯡꯉꯤ꯫ ꯂꯩꯃꯥꯏ ꯑꯍꯨꯝꯁꯨꯕꯗꯨꯗ ꯃꯌꯦꯛ ꯁꯦꯡꯅ ꯏꯔꯤ ꯃꯩꯇꯩ ꯃꯌꯦꯛꯇ "ꯂꯥꯏꯔꯦꯝꯕꯤ"꯫ ꯊꯔꯣꯁꯨ ꯃꯆꯤꯟꯗ ꯇꯞꯅ ꯍꯥꯏꯅ, "ꯂꯥꯏꯔꯦꯝꯕꯤ"꯫ ꯃꯥꯅ ꯑꯁꯨꯝꯅ ꯍꯦꯛ ꯍꯥꯏꯕꯒ ꯅꯨꯡꯁꯤꯠ ꯃꯥꯁꯨ ꯃꯄꯥꯜꯗ ꯁꯤꯠꯆꯔꯕꯁꯨ ꯈꯣꯡꯖꯦꯜ ꯌꯥꯡꯅ ꯁꯤꯠꯆꯤꯜꯂꯛꯄꯒꯨꯝꯅ ꯇꯧꯏ꯫ ꯃꯥꯅꯤ, ꯅꯥꯀꯣꯡꯗ ꯀꯥꯎꯔꯦꯟ ꯑꯃꯅ ꯍꯧꯅ ꯈꯣꯡꯕꯁꯨ ꯃꯥꯒꯤ ꯃꯅꯥꯗ ꯌꯥꯝ ꯍꯧꯅ ꯇꯥꯏ꯫ ꯊꯔꯣ ꯃꯈꯣꯜ ꯇꯥꯔꯕꯁꯨ ꯊꯣꯏꯅ ꯅꯥꯆꯨꯡꯂꯨꯗꯦ꯫ ꯊꯔꯣ ꯂꯥꯏꯔꯦꯝꯕꯤ ꯊꯥꯕ ꯂꯩꯃꯥꯏꯗꯨ ꯍꯥꯡꯗꯣꯛꯄꯒ ꯃꯊꯪꯒꯤ ꯂꯩꯃꯥꯏꯗꯨ ꯍꯥꯡꯗꯣꯔꯛꯄ ꯃꯇꯝꯗꯗꯤ ꯃꯥꯒꯤ ꯇꯨꯈꯣꯡ ꯇꯨꯔꯤꯛ ꯈꯨꯗꯤꯡꯗ ꯁꯥꯐꯨ ꯑꯃ ꯐꯪꯂꯦ꯫ ꯃꯃꯤꯠꯇꯨꯅ ꯑꯀꯨꯞꯄ ꯃꯌꯦꯛꯁꯤꯡ ꯑꯗꯣ ꯄꯥꯔꯤ꯫ ꯃꯌꯦꯛꯇ ꯅꯠꯇꯦ, ꯂꯩꯃꯥꯏꯗꯨꯗ ꯇꯞꯅ ꯂꯥꯏꯌꯦꯛ ꯀꯌꯥꯁꯨ ꯎꯔꯤ꯫ ꯂꯥꯏꯌꯦꯛꯁꯤꯡꯁꯤꯒꯤ ꯃꯔꯛꯇ ꯈꯨꯔꯥꯎ ꯃꯈꯣꯡ ꯑꯃꯗ ꯅꯨꯄꯤ ꯑꯃꯒꯤ ꯑꯀꯛꯄ ꯃꯀꯣꯛ ꯊꯔꯥꯛ ꯊꯔꯥꯛ ꯌꯥꯟꯗꯨꯅ ꯂꯩꯔꯤ꯫ ꯃꯀꯣꯛꯇꯒꯤ ꯇꯥꯔꯛꯄ ꯏꯗꯨꯅ ꯂꯩꯃꯥꯏꯗ ꯇꯣꯞ ꯇꯣꯞ ꯇꯥꯔꯛꯄ, ꯂꯩꯃꯥꯏꯗꯒꯤ ꯃꯀꯥ ꯐꯅ ꯁꯝꯅꯄꯤ ꯄꯥꯝꯕꯤꯁꯤꯡ ꯄꯤꯗ꯭ꯔꯤꯛ ꯄꯤꯗ꯭ꯔꯤꯛ ꯁꯧꯕ ꯃꯈꯩ ꯂꯥꯛꯅ ꯐꯥꯅ ꯉꯝꯗꯅ ꯃꯗꯣꯝ ꯍꯧꯔꯛꯂꯤꯕ꯫ ꯑꯃꯨꯛꯁꯨ ꯁꯝꯂꯥꯡ ꯅꯨꯄꯤ ꯅꯤꯡꯗꯨ ꯌꯩꯕꯤ ꯑꯃꯅ ꯁꯝꯅꯄꯤ ꯍꯦꯛꯂꯒ ꯃꯊꯟꯇ ꯃꯁꯥꯒꯤ ꯑꯃꯨꯕ ꯁꯝꯂꯥꯡꯗꯨꯗ ꯅꯞꯁꯤꯜꯂꯒ ꯁꯥꯟꯅꯕ ꯎꯕꯗ ꯃꯑꯣꯡ ꯑꯃꯅꯤ ꯇꯧꯔꯤꯕ ꯂꯥꯏꯌꯦꯛ ꯑꯗꯣ꯫ ꯀꯔꯝꯕ ꯅꯨꯄꯤꯅ ꯃꯁꯥꯒꯤ ꯁꯝꯂꯥꯡꯗ ꯁꯝꯅꯄꯤ ꯅꯞꯁꯤꯟꯖꯒꯅꯤ? ꯑꯉꯛꯄꯅꯤ ꯂꯥꯏꯌꯦꯛꯁꯤꯅ ꯐꯣꯡꯗꯣꯛꯂꯤꯕ꯫ ꯀꯔꯝꯅꯣ ꯈꯜꯂꯨꯕꯗ ꯆꯃꯝꯅꯩ꯫ ꯃꯁꯤꯅ ꯇꯥꯛꯂꯤꯕ ꯀꯣꯔꯕꯥꯛꯇꯨꯒꯤ ꯂꯩꯃꯥꯏꯗ ꯌꯦꯛꯂꯤꯕ ꯂꯥꯏꯌꯦꯛꯇꯨꯗ ꯃꯃꯤꯠ ꯑꯅꯤꯗꯣ ꯂꯥꯎꯊꯣꯛꯇꯨꯅ ꯃꯨꯟꯅ ꯁꯨꯛꯇꯣꯛꯇꯨꯅ ꯊꯥꯎꯃꯩ ꯃꯉꯥꯜꯗꯨꯗ ꯌꯦꯡꯂꯦ꯫ ꯃꯃꯥ ꯄꯣꯛꯉꯩꯗꯒꯤ ꯑꯃꯨꯛꯇ ꯎꯖꯔꯛꯇ꯭ꯔꯤꯕ ꯂꯥꯏꯌꯦꯛ ꯑꯣꯏꯔꯝꯅꯤ ꯃꯥꯅ ꯎꯔꯤꯕꯁꯦ꯫ ꯀꯨꯞꯊꯅ ꯌꯦꯡꯂꯦ꯫ ꯃꯥꯒꯤ ꯃꯃꯤꯠꯇ ꯃꯁꯦꯡ ꯃꯔꯥꯡ ꯑꯣꯏꯅ ꯅꯣꯡꯊꯥꯡ ꯀꯨꯞꯄ ꯃꯉꯥꯜꯗ ꯎꯈꯤꯕꯗꯨꯒ ꯍꯧꯖꯤꯛ ꯃꯁꯤꯗ ꯌꯥꯎꯔꯝꯂꯤꯕ ꯂꯥꯏꯌꯦꯛꯁꯤꯒ ꯆꯥꯟꯅꯔꯝꯕꯁꯤꯗ ꯑꯉꯛꯄ ꯐꯪꯂꯦ ꯊꯔꯣꯅ꯫ ꯁꯤꯕꯨ ꯋꯥꯈꯜ ꯉꯥꯛꯇꯒꯤ ꯈꯜꯂꯛꯄꯗ ꯑꯣꯏꯔꯛꯄ ꯃꯍꯩꯅꯤ ꯀꯔꯝꯅ ꯍꯥꯏꯒꯅꯤ? ꯅꯥꯊꯩꯗꯨꯅ ꯆꯤꯡꯅꯕ ꯂꯩꯇ꯭ꯔꯕ ꯃꯌꯦꯛ ꯂꯥꯔꯕ ꯋꯥꯐꯝꯅꯤ꯫ ꯇꯧꯁꯤꯟꯅꯕ, ꯁꯥꯁꯤꯟꯅꯕ, ꯑꯣꯏꯗ ꯄꯥꯗꯕ ꯑꯃꯠꯇ ꯅꯠꯇ꯭ꯔꯦ ꯃꯁꯤꯗꯤ꯫ ꯇꯁꯦꯡ ꯇꯁꯦꯡꯅ ꯆꯨꯝꯂꯕ, ꯃꯌꯦꯛꯅ ꯇꯥꯛꯂꯕ, ꯃꯤꯅꯝꯕ ꯌꯥꯎꯗ꯭ꯔꯕꯅꯤ꯫ ꯑꯩꯕꯨ ꯑꯀꯨꯞꯄ ꯃꯌꯦꯛꯁꯤꯡꯁꯤꯅ ꯍꯥꯏꯅꯤꯡꯂꯤꯕꯁꯤꯕꯨ ꯑꯃꯨꯛꯇ ꯄꯥꯔꯒ ꯌꯦꯡꯈꯤꯁꯤꯔꯥ? ꯑꯁꯤ ꯍꯥꯏꯔꯗꯅ ꯂꯥꯏꯌꯦꯛꯁꯤꯡꯗꯨꯒ ꯏꯔꯣꯏꯅꯗꯨꯅ ꯆꯠꯂꯤꯕ ꯋꯥꯍꯩ ꯄꯔꯦꯡꯁꯤꯡ ꯑꯗꯣ ꯀꯔꯤꯅꯣ ꯈꯪꯅꯤꯡꯃꯟꯈ꯭ꯔꯗꯨꯅ ꯄꯥꯕ ꯍꯧꯔꯛꯂꯦ ꯊꯔꯣꯅ꯫ ꯀꯨꯔꯥꯎ, ꯑꯉꯥꯡꯕ ꯀꯨꯔꯥꯎ ꯃꯄꯥꯜ, ꯂꯩꯔꯥꯡꯂꯦ, ꯅꯣꯡꯃꯗ ꯈꯣꯏꯃꯨ ꯏꯟꯗꯕ, ꯂꯩꯁꯛꯇꯤ ꯍꯦꯟꯕꯤ, ꯂꯩꯅꯝ ꯆꯦꯟꯗꯕꯤ, ꯅꯪꯒꯤ ꯂꯩꯅꯥ ꯂꯩꯆꯨ ꯇꯥꯏꯕꯪ ꯄꯨꯛꯅꯤꯡ ꯅꯨꯡꯑꯣꯟꯗꯕ꯭ꯔꯥ? ꯅꯪꯒꯤ ꯂꯩꯅꯥꯗ ꯂꯥꯏꯔꯤꯛ ꯄꯛꯇꯕ꯭ꯔꯥ? ꯑꯇꯣꯞꯄ ꯁꯤꯡꯉꯦ ꯂꯩꯔꯥꯡꯒꯨꯝ ꯅꯪꯒꯤ ꯂꯩꯁꯛꯇ ꯈꯣꯏꯃꯨ ꯑꯃꯇ ꯄꯪꯊꯗ꯭ꯔꯤꯕꯅ ꯀꯔꯤꯒꯤ? ꯍꯥꯗ ꯁꯤꯡꯉꯦ ꯂꯩꯔꯥꯡ ꯂꯥꯏꯕꯛ ꯆꯥꯎꯕꯤ ꯀꯨꯔꯥꯎ, ꯅꯪꯒꯤ ꯂꯥꯏꯕꯛꯀ ꯑꯩꯒ ꯀꯔꯤꯗ ꯈꯦꯠꯅꯩ? ꯂꯩꯅꯝ ꯆꯦꯟꯗꯕꯤ, ꯂꯩꯁꯛ ꯍꯦꯟꯕꯤ ꯁꯤꯡꯉꯦ, ꯅꯪꯕꯨ ꯀꯅꯥꯅ ꯂꯩꯅꯝ ꯆꯦꯟꯗꯦ ꯍꯥꯏꯔꯤꯕ? ꯀꯨꯔꯥꯎ ꯑꯉꯥꯡꯕ, ꯇꯥꯏꯕꯪꯅ ꯅꯪꯕꯨ ꯃꯤꯔꯥꯏꯔꯁꯨ ꯑꯩꯅꯗꯤ ꯅꯪꯕꯨ ꯃꯤꯔꯥꯏꯗꯦ꯫ ꯊꯔꯣ ꯂꯦꯞꯄ ꯂꯩꯇꯅ ꯃꯌꯦꯛꯁꯤꯡ ꯃꯊꯪ ꯃꯅꯥꯎ ꯅꯥꯏꯅ ꯖꯤꯔꯤ ꯖꯤꯔꯤ ꯄꯥꯔꯛꯄ꯫ ꯁꯣꯝꯗꯅ ꯀꯝꯗꯧꯔꯤ? ꯌꯥꯡꯗꯧ ꯂꯝꯕꯤ ꯃꯄꯥꯜꯗ ꯍꯧꯔꯤꯕ ꯑꯉꯥꯡꯕ ꯀꯨꯔꯥꯎ ꯃꯁꯥ ꯑꯃꯗ ꯅꯨꯄꯤꯒꯤ ꯃꯀꯣꯛ ꯑꯃꯅ ꯈ꯭ꯋꯥꯏ ꯃꯊꯣꯟ ꯏꯊꯪ ꯊꯪꯕ ꯃꯁꯥ ꯑꯃꯗ ꯃꯥꯂꯪ ꯏꯄꯨꯡ ꯃꯔꯛ ꯑꯃꯗ ꯊꯔꯥꯛ ꯊꯔꯥꯛ ꯌꯥꯟꯗꯨꯅ ꯂꯩ꯫ ꯃꯉꯛꯇꯒꯤ ꯑꯉꯥꯡꯕ ꯏꯈꯦꯡꯗꯣ ꯑꯃꯨꯛ ꯏꯉꯥ ꯅꯨꯡꯉꯧ ꯉꯝꯖꯅ ꯇꯞ ꯇꯞ ꯇꯥꯔꯤ꯫ ꯃꯥꯅ ꯃꯀꯣꯛꯇꯣ ꯊꯔꯥꯛ ꯊꯔꯥꯛ ꯌꯥꯟꯗꯨꯅ ꯂꯩꯔꯝꯕꯗꯒꯤ ꯃꯥꯂꯪ ꯅꯨꯡꯁꯤꯠ ꯁꯥꯍꯨꯝꯒ ꯂꯣꯏꯅꯅ ꯃꯥꯡ ꯊꯥꯗꯨꯅ ꯊꯔꯣꯏꯒꯤ ꯏꯪꯈꯣꯜ ꯇꯝꯅ ꯄꯥꯏꯁꯤꯜꯂꯛꯏ꯫ ꯑꯗꯨꯒ ꯌꯨꯝꯊꯛ ꯑꯗꯨꯗ ꯎꯆꯦꯛꯅ ꯇꯣꯡꯕꯒꯨꯝ ꯇꯣꯡꯗꯨꯅ ꯂꯩꯈ꯭ꯔꯦ꯫ ꯇꯨꯝꯅꯧ ꯑꯃꯗꯤ ꯏꯅ ꯀꯨꯞꯄ ꯌꯨꯝꯊꯛ ꯑꯗꯨꯗ ꯅꯤꯡꯉꯥꯏꯗꯅ ꯂꯩꯔꯤ꯫ ꯃꯥꯅ ꯑꯁꯨꯝꯅ ꯌꯨꯝꯊꯛ ꯑꯗꯨꯗ ꯍꯦꯛ ꯑꯁꯨꯝꯅ ꯇꯣꯡꯗꯨꯅ ꯂꯩꯈꯤꯕꯒ ꯏꯃꯨꯡꯗꯨꯗ ꯂꯩꯕ ꯆꯨꯝꯁꯤꯡꯗꯣ ꯃꯈꯦ ꯂꯥꯡꯕ ꯍꯧꯏ꯫ ꯃꯅꯨꯡꯗ ꯀꯣꯔꯕꯥꯛ ꯂꯩꯃꯥꯏꯗ ꯄꯥꯗꯨꯅ ꯂꯩꯔꯤꯉꯩ ꯃꯤꯠꯃꯥꯡꯗꯒꯤ ꯐꯛꯂꯥꯡꯗ ꯑꯃꯗꯤ ꯌꯨꯝꯒꯤ ꯀꯥꯆꯤꯟ ꯃꯔꯨꯝ ꯃꯌꯥꯗ ꯂꯩꯕ ꯆꯨꯝꯁꯤꯡ ꯑꯗꯣ ꯅꯞꯇꯨꯅ ꯂꯩꯕꯒꯤ ꯃꯍꯨꯠ ꯍꯧꯅꯗꯨꯅ ꯄꯣꯞ ꯄꯣꯞ ꯃꯥꯒꯤ ꯃꯃꯥꯡꯗ ꯇꯥꯔꯛꯂꯦ꯫ ꯆꯨꯝꯁꯤꯡꯗꯨꯅ ꯇꯧꯔꯤꯕ ꯁꯥꯖꯠꯁꯤꯡꯗꯨ ꯎꯕꯗ ꯀꯣꯔꯕꯥꯛꯇ ꯏꯔꯤꯕ ꯑꯀꯨꯞꯄ ꯃꯌꯦꯛꯁꯤꯡꯗꯣ ꯄꯥꯕꯒꯤ ꯃꯍꯨꯠ ꯂꯩꯃꯥꯏꯗ ꯄꯣꯞ ꯄꯣꯞ ꯇꯥꯔꯛꯂꯤꯕ ꯆꯨꯝꯁꯤꯡꯗꯨꯗ ꯃꯃꯤꯠ ꯂꯥꯎꯊꯣꯛꯇꯨꯅ ꯌꯦꯡꯗꯨꯅ ꯂꯩ꯫ ꯎꯕꯗ ꯍꯩꯅꯗ꯭ꯔꯦ ꯊꯔꯣ ꯑꯗꯣ꯫ ꯆꯨꯝꯁꯤꯡꯗꯨꯅ ꯃꯥꯒꯤ ꯃꯤꯠꯃꯥꯡꯗꯨꯗ ꯈꯣꯡꯂꯤ ꯍꯟꯖꯤꯟ ꯍꯟꯖꯤꯟ꯫ ꯊꯔꯣꯅ, "ꯀꯩꯗꯧꯔꯤꯅꯣ ꯆꯨꯝꯁꯤꯡꯁꯤꯅ? ꯀꯔꯤꯅꯣ ꯍꯧꯅꯗꯨꯅ ꯇꯥꯔꯛꯂꯒ ꯑꯩꯉꯣꯟꯗ ꯑꯣꯟꯁꯤꯜꯂꯒ ꯈꯣꯡꯉꯤꯁꯤꯕꯣ?" ꯊꯔꯣ ꯇꯊꯛ ꯇꯊꯛ ꯌꯦꯡꯗꯨꯅ ꯂꯩ ꯆꯨꯝꯁꯤꯡꯗꯨꯗ꯫ ꯆꯨꯝꯁꯤꯡꯗꯨꯅ ꯈꯣꯡꯕ ꯌꯥꯕ ꯈꯣꯡꯂꯝꯂꯒ ꯃꯥꯒꯤ ꯃꯥꯒꯤ ꯃꯐꯝ ꯆꯥꯕ ꯌꯦꯡꯂꯒ ꯆꯦꯟꯊꯣꯛꯅꯈ꯭ꯔꯦ꯫ ꯁꯔꯛꯇꯨꯗ ꯃꯥꯒꯤ ꯊꯥꯎꯃꯩꯗꯨꯁꯨ ꯃꯨꯠꯈ꯭ꯔꯦ꯫ ꯈꯪꯍꯧꯗꯅ ꯏꯃꯨꯡꯗ ꯅꯨꯡꯁꯤꯠꯁꯨ ꯁꯤꯠꯆꯜꯂꯛꯄ ꯅꯠꯇꯦ꯫ ꯃꯩꯗꯨꯅ ꯃꯨꯠꯈꯤꯕꯗ ꯊꯔꯣꯗꯣ ꯁ꯭ꯋꯥꯏ ꯂꯥꯎꯏ, ꯇꯅꯤꯛꯄ ꯐꯥꯎꯏ꯫ ꯂꯩꯃꯥꯏꯁꯤꯡ ꯑꯗꯣ ꯄꯥꯕꯁꯨ ꯂꯣꯏꯁꯤꯟꯗ꯭ꯔꯤ, ꯍꯧꯔꯛꯄꯗ ꯉꯥꯏꯔꯤ꯫ ꯃꯩꯅ ꯃꯨꯠꯈꯤꯕꯒ ꯇꯟꯕ ꯐꯥꯎꯔꯦ꯫ ꯄꯨꯝꯅꯃꯛ ꯃꯝꯈꯤꯕꯗꯨꯗ ꯏꯃꯨꯡ ꯃꯅꯨꯡ ꯑꯗꯣ ꯊꯔꯣꯅ, "ꯀꯩꯗꯧꯔꯕ ꯊꯥꯎꯃꯩꯁꯤꯅ? ꯑꯩꯕꯨ ꯍꯧꯖꯤꯛꯄꯨ ꯑꯃꯝꯕꯁꯤꯗ ꯃꯩ ꯑꯃꯨꯛ ꯂꯧꯔꯨꯕ ꯇꯥꯔꯤꯕ? ꯋꯥꯡꯂꯦꯟ ꯄꯨꯡꯖꯥꯗꯤ ꯑꯥ ꯌꯧꯔꯝꯃꯅꯤ꯫ ꯑꯩꯈꯣꯏ ꯏꯆꯦꯁꯤꯅ ꯑꯁꯨꯛ ꯊꯦꯡꯂꯁꯤ ꯐꯥꯎꯕꯗ ꯀꯩꯊꯦꯜꯗ ꯀꯩꯗꯧꯔꯒ ꯂꯩꯔꯤꯅꯣ ꯈꯪꯗꯦꯃꯤ ꯍꯧꯖꯤꯛ ꯐꯥꯎꯕ꯫ ꯑꯩꯗꯤ ꯃꯥꯕꯨ ꯀꯥꯎꯔꯨꯔꯦ ꯀꯣꯔꯕꯥꯛ ꯌꯦꯡꯂꯤꯉꯩ꯫" ꯊꯔꯣ ꯃꯊꯟꯇ ꯃꯆꯤꯟꯗ ꯃꯨꯔꯨꯝ ꯃꯨꯔꯨꯝ ꯁꯣꯜꯂꯝꯂꯒ ꯑꯃꯝꯕꯗꯨꯗ ꯃꯥꯔ ꯃꯥꯔ ꯆꯠꯄꯒꯤ ꯍꯩꯅꯕꯤ ꯑꯃꯁꯨ ꯃꯁꯥꯗ ꯍꯥꯟꯅꯗꯒꯤ ꯂꯩꯔꯛꯄꯅ, ꯄꯪꯆꯥꯎꯁꯨ ꯆꯥꯎꯗꯕ ꯌꯨꯝꯒꯤ ꯀꯥꯈꯟ ꯉꯥꯛ ꯑꯣꯏꯕꯅ ꯃꯥꯔ ꯃꯥꯔꯗꯨꯅ ꯐꯛꯂꯥꯡ ꯑꯗꯨꯗ ꯆꯠꯂꯦ꯫ ꯏꯆꯦꯅ ꯃꯔꯣꯜ ꯑꯃ, ꯃꯩꯅ ꯃꯔꯣꯜ ꯑꯃ ꯍꯥꯏꯗꯨꯅ ꯃꯆꯤꯟꯗ ꯁꯣꯟ ꯁꯣꯟꯗꯨꯅ ꯆꯠꯂꯦ꯫ ꯄꯨꯝꯃꯝ ꯃꯝꯂꯦ ꯃꯅꯨꯡꯗꯨꯗ꯫ ꯃꯥꯔ ꯃꯥꯔꯒ ꯂꯥꯛꯄꯅ ꯑꯃꯝꯕ ꯃꯔꯛ ꯑꯗꯨꯗ ꯆꯥꯛꯈꯨꯝꯒꯤ ꯃꯨꯁꯨꯛ ꯃꯨꯅ ꯂꯪꯇ꯭ꯔꯤꯛ ꯂꯪꯕ ꯃꯃꯤꯠ ꯑꯅꯤꯈꯛ ꯎꯔꯦ꯫ ꯎꯕꯗꯇ ꯈꯪꯉꯦ, ꯉꯁꯥꯏꯒꯤ ꯍꯧꯗꯣꯡ ꯅꯥꯇꯩ ꯆꯥꯗꯕꯗꯨꯅꯤ꯫ ꯊꯔꯣꯅ, "ꯃꯁꯤꯒꯤ ꯍꯧꯗꯣꯡ ꯏꯀꯥꯏ ꯈꯪꯗꯕꯁꯦ ꯑꯃꯨꯛ ꯆꯥꯛꯈꯨꯝꯁꯤꯗ ꯂꯥꯛꯂ ꯃꯥꯜꯂꯦꯅꯦ꯫ ꯑꯣꯟꯊꯣꯛꯅꯁꯨ ꯏꯀꯥꯏ ꯈꯪꯈꯤꯗ꯭ꯔꯦꯗ꯫ ꯍꯧꯗꯣꯡꯗ ꯍꯧꯗꯣꯡꯅꯤ, ꯑꯇꯥꯛ ꯑꯐꯣꯡꯅꯩꯗ꯫ ꯑꯗꯣ ꯂꯩꯒꯦ ꯂꯩꯖꯔꯁꯅꯨ, ꯑꯩ ꯏꯊꯟꯗꯗꯤ ꯅꯠꯇ꯭ꯔꯦꯕ ꯌꯨꯝꯁꯤꯗ ꯂꯩꯔꯤꯕꯁꯦ꯫ ꯍꯧꯗꯣꯡ ꯑꯃꯁꯨ ꯏꯆꯥꯎ ꯆꯥꯎꯅ ꯂꯩꯔꯤꯕ ꯇꯧꯔꯤꯕꯁꯦ꯫ ꯑꯩꯈꯣꯏ ꯏꯆꯦꯅ ꯍꯧꯖꯤꯛ ꯐꯥꯎꯕ ꯌꯨꯝꯗ ꯍꯜꯂꯛꯇ꯭ꯔꯕꯁꯨ꯫" ꯊꯔꯣ ꯉꯥꯡꯕ ꯁꯣꯟꯕ ꯂꯦꯞꯇꯦ꯫ ꯑꯃꯝꯕ ꯃꯔꯛꯇꯨꯗ ꯃꯥꯗꯨꯅ ꯂꯥꯛꯄꯅ ꯃꯩ ꯆꯝꯈꯠꯂꯦ ꯆꯥꯛꯈꯨꯝꯗꯒꯤ ꯎꯆꯤꯟ ꯅꯥꯆꯤꯟ꯫ ꯃꯩꯗꯣ ꯉꯥꯡꯅ ꯉꯥꯡꯅ ꯆꯝꯈꯠꯄꯗ ꯏꯃꯨꯡꯗꯨꯒꯤ ꯑꯃꯝꯕꯗꯨꯗꯤ ꯄꯨꯡꯀꯣꯛ ꯀꯣꯛꯂꯦ꯫ ꯑꯉꯥꯟꯕꯗꯨꯗ ꯍꯧꯗꯣꯡ ꯑꯃꯨꯕꯤ ꯑꯃ ꯀꯤꯕꯣꯏ ꯊꯀꯠꯄꯣꯏ ꯃꯁꯥꯗꯣ ꯐꯨꯡꯒꯥ ꯅꯥꯛꯇ ꯇꯥꯁꯤꯟꯗꯨꯅ ꯂꯩꯕꯗꯣ ꯎꯔꯦ꯫ ꯉꯁꯥꯏ ꯃꯥꯅ ꯊꯦꯡꯅꯈꯤꯕ ꯍꯧꯗꯣꯡ ꯑꯃꯨꯕꯤꯗꯨꯒꯗꯤ ꯑꯁꯨꯛꯀꯤ ꯃꯇꯤꯛ ꯈꯦꯠꯅꯩ꯫ ꯃꯃꯥꯏ ꯃꯃꯤꯠ ꯊꯣꯏꯅ ꯑꯁꯣꯛ ꯑꯄꯟ ꯂꯩꯇꯦ꯫ ꯍꯧꯗꯣꯡꯗꯣ ꯎꯕꯗꯇ ꯃꯤꯅꯨꯡꯁꯤ ꯄꯣꯛꯏ ꯊꯔꯣꯒꯤ ꯊꯃꯣꯏꯗ꯫ ꯊꯔꯣꯅ ꯍꯧꯗꯣꯡ ꯑꯗꯣ ꯆꯥꯛ ꯂꯥꯝꯃꯝꯗꯧ ꯃꯥꯟꯗꯅ ꯋꯥꯒꯤ ꯈꯔ ꯁꯥꯅ ꯂꯩꯔꯤꯕꯗꯨꯗ ꯃꯈꯨꯠꯇꯨꯅ ꯉꯥꯔꯨꯕꯥꯛꯇꯨ ꯂꯥꯝꯂꯒ ꯃꯗꯨꯒꯤ ꯃꯅꯨꯡꯗꯒꯤ ꯉꯥꯔꯧ ꯑꯃꯅꯤ ꯂꯧꯊꯣꯛꯂꯒ ꯍꯧꯗꯣꯡꯗꯨꯗ ꯊꯥꯔꯒ ꯄꯤꯖꯩ꯫ ꯍꯧꯗꯣꯡꯗꯣ ꯊꯥꯔꯤꯕ ꯉꯥꯔꯧꯗꯣ ꯆꯪꯁꯤꯟꯗꯨꯅ ꯆꯥꯏ꯫ ꯊꯔꯣꯅ, "ꯆꯥꯔꯣ, ꯆꯥꯔꯣ, ꯅꯕꯨꯛ ꯊꯟꯅꯕ꯫" ꯊꯔꯣ ꯍꯧꯗꯣꯡꯗꯨꯒꯤ ꯃꯅꯥꯛꯇ ꯉꯥꯏꯍꯥꯛ ꯂꯦꯞꯂꯒ ꯂꯩ꯫ ꯉꯥꯔꯧ ꯆꯥꯕ ꯍꯦꯛ ꯂꯣꯏꯕꯒ ꯈꯨꯠꯇ ꯃꯩ ꯄꯥꯏ ꯃꯥꯒꯤ ꯀꯥ ꯇꯝꯅ ꯂꯥꯛꯏ꯫ ꯃꯥꯅ ꯆꯠꯄ ꯃꯥꯏꯀꯩꯗꯣ ꯍꯧꯗꯣꯡ ꯑꯃꯨꯕꯤꯗꯨꯁꯨ ꯂꯧꯊꯣꯛ ꯂꯩꯀꯣꯏ ꯂꯩꯇꯅ ꯏꯟꯅꯖꯩ꯫ ꯊꯔꯣ ꯃꯥꯅ ꯄꯥꯕ ꯍꯧꯔꯝꯂꯕ ꯂꯥꯏꯔꯤꯛ ꯑꯗꯣ ꯄꯥꯅꯤꯡꯕꯒꯤ ꯏꯊꯤꯜ ꯐꯥꯎꯗ꯭ꯔꯦ꯫ ꯆꯥꯛ ꯂꯥꯝꯕ ꯐꯥꯎꯔꯦ꯫ ꯑꯌꯨꯛꯁꯨ ꯏꯟꯊꯤ ꯅꯨꯡꯉꯥꯏꯅ ꯆꯥꯍꯧꯗꯕꯒ ꯄꯥꯕ ꯍꯧꯔꯝꯂꯕꯗꯨꯁꯨ ꯑꯃꯨꯛꯁꯨ ꯂꯣꯏꯅꯤꯡ꯫ ꯉꯥꯏꯍꯥꯛꯇꯤ ꯈꯟꯖꯥꯟꯅꯩ꯫ ꯀꯔꯤ ꯇꯧꯁꯤꯒꯦ? ꯆꯥꯛꯅ ꯃꯔꯨꯅꯤ꯫ ꯃꯆꯦ ꯍꯜꯂꯛꯄ ꯉꯥꯏꯔꯕꯗꯤ ꯋꯥꯡꯂꯦꯟ ꯃꯇꯝꯁꯦ ꯑꯥ ꯌꯧꯅ ꯊꯦꯡꯖꯤꯟꯈ꯭ꯔꯅꯤ ꯈꯟꯗꯨꯅ ꯀꯣꯟꯅ ꯍꯌꯦꯡ ꯑꯌꯨꯛ ꯄꯥꯔꯒꯦ ꯍꯥꯏꯗꯨꯅ ꯀꯣꯔꯕꯥꯛꯇꯣ ꯈꯨꯝꯖꯤꯜꯂꯒ ꯇꯞꯅ ꯆꯔꯩ ꯐꯤ ꯑꯃꯗ ꯍꯥꯞ ꯑꯃꯟꯕ ꯇꯥꯕꯨ ꯑꯃꯒꯤ ꯃꯊꯛꯇ ꯊꯝꯃꯤ꯫ ꯊꯔꯣꯅ, "ꯏꯆꯦꯁꯨ ꯅꯨꯡꯁꯤꯠꯑꯣ ꯀꯩꯑꯣ ꯈꯨꯗꯣꯡ ꯆꯥꯗꯕ ꯑꯃ ꯂꯩꯔꯝꯕ ꯌꯥꯏ꯫ ꯀꯥꯟꯅꯗꯦ, ꯆꯥꯛ ꯊꯣꯡꯂꯨꯔꯒꯦ꯫ ꯏꯆꯦ ꯍꯜꯂꯛꯄ ꯃꯄꯥ ꯆꯥꯔꯅꯤ꯫" ꯉꯁꯥꯏ ꯃꯁꯥꯗ ꯐꯥꯎꯕ ꯑꯀꯤꯕꯁꯤꯡ ꯑꯗꯣ ꯇꯨꯡꯑꯣꯏꯅꯔꯝꯂꯒ ꯊꯥꯎꯃꯩꯗꯨ ꯄꯥꯏ ꯆꯥꯛ ꯊꯣꯡꯕ ꯆꯠꯂꯛꯂꯦ꯫ ꯍꯧꯗꯣꯡꯗꯨꯁꯨ ꯊꯔꯣꯒꯤ ꯃꯅꯥꯛꯇ ꯑꯗꯨꯃꯛ ꯁꯨꯔꯨ ꯁꯨꯔꯨ ꯅꯩꯁꯤꯟꯗꯨꯅ ꯂꯩ꯫ ꯁꯣꯝꯗꯅ ꯑꯃꯨꯛ ꯅꯨꯃꯤꯗꯥꯡ ꯑꯗꯨꯗ ꯑꯈꯥꯛ ꯑꯔꯥꯎ ꯃꯔꯛꯇꯨꯗ ꯄꯨꯝꯂꯦꯟ ꯄꯥꯠ ꯇꯥꯕ ꯃꯔꯤꯜ ꯌꯧꯅꯕ ꯊꯧꯅꯥ ꯐꯕꯤ ꯊꯝꯕꯥꯜꯗꯣ ꯍꯤ ꯍꯣꯜꯂꯦ꯫ ꯃꯥꯒꯤ ꯇꯨꯡꯗ ꯅꯨꯄꯤ 12ꯗꯣ ꯍꯤ ꯍꯣꯜꯂꯤ꯫ ꯃꯥꯒꯤ ꯍꯤꯔꯝꯗ ꯃꯈꯣꯏꯒꯤ ꯍꯤꯒꯤ ꯍꯤꯔꯝꯁꯨ ꯑꯣꯏꯔꯤ꯫ ꯊꯝꯕꯥꯜ ꯃꯈꯣꯏꯁꯤꯗ ꯈꯔ ꯊꯨꯅ ꯃꯈꯣꯏꯒꯤ ꯄꯟꯊꯨꯡ ꯈꯨꯝ ꯌꯧꯅꯕ ꯊꯤꯟꯕꯤꯔꯝꯂꯒ ꯊꯤꯟꯊꯗꯅ ꯃꯌꯨꯝ ꯌꯧꯅꯕ ꯆꯠꯀꯦ ꯈꯜꯂꯤ꯫ ꯑꯃꯨꯛꯁꯨ ꯀꯦꯒꯦ ꯋꯥꯡꯈꯨꯔꯦꯜ ꯏꯄꯥꯛ ꯏꯌꯥꯏꯁꯤꯗ ꯑꯇꯣꯞꯄ ꯍꯤ ꯑꯃꯠꯇꯁꯨ ꯂꯥꯟꯊꯣꯛꯇꯨꯅ ꯆꯠꯄ ꯎꯗꯦ꯫ ꯁꯨꯞꯅꯇꯒꯤ ꯍꯤ ꯑꯅꯤꯁꯤ ꯅꯠꯇꯅ꯫ ꯂꯦꯞꯇꯅ ꯍꯤ ꯑꯗꯨ ꯍꯣꯜꯂꯤ ꯊꯝꯕꯥꯜ꯫ ꯐꯅ ꯁꯥꯡꯅ ꯂꯦꯞꯄ ꯂꯩꯇ ꯍꯤꯗꯨ ꯍꯣꯜꯂꯛꯂꯦ ꯊꯝꯕꯥꯜ꯫ ꯃꯥꯅ ꯄꯥꯝꯂꯤꯕ ꯄꯟꯊꯨꯡꯐꯝ ꯑꯗꯣ ꯌꯧꯒꯗꯕ ꯀꯨꯏꯔꯛꯇ꯭ꯔꯦ꯫ ꯆꯔꯥꯡꯁꯤꯡꯅ ꯏꯁꯤꯡ ꯏꯃꯥꯏꯗꯨꯗ ꯃꯅꯤꯡ ꯃꯈꯥ ꯇꯝꯕꯁꯨ ꯁꯥꯐꯨ ꯀꯟꯅ ꯁꯤꯠꯂꯤꯕ ꯅꯨꯡꯁꯤꯠꯇꯨꯅ ꯃꯔꯝ ꯑꯣꯏꯗꯨꯅ ꯀꯜꯂꯤꯕꯅꯤ꯫ ꯑꯁꯤꯒꯨꯝꯕ ꯁꯥꯐꯨ ꯃꯔꯛꯁꯤꯗ ꯈꯨꯠꯇ ꯅꯧ ꯄꯥꯏꯗꯨꯅ ꯍꯣꯟꯕꯗ ꯁꯌꯦꯡ ꯄꯥꯝꯕꯣꯝ ꯆꯣꯛꯊꯔꯕꯁꯨ ꯄꯟꯊꯨꯡ ꯌꯧꯗ ꯌꯥꯗꯦ ꯍꯥꯏꯗꯨꯅ ꯋꯥꯈꯜꯅ ꯃꯥꯡ ꯊꯥꯅ ꯍꯣꯜꯂꯤꯕ ꯊꯝꯕꯥꯜꯅ, "ꯏꯇꯥꯁꯤꯡ, ꯌꯧꯔꯦ, ꯌꯧꯔꯦ꯫ ꯎꯔꯤꯕ ꯃꯔꯤꯜꯁꯦ ꯐꯨꯝꯗꯤ ꯑꯅꯤ ꯇꯥꯏꯅꯕ ꯇꯧꯔꯦꯜꯅ ꯃꯄꯥꯜ ꯁꯥꯔꯤꯕ ꯁꯤꯗ ꯍꯣꯟꯕꯤꯔꯣ꯫ ꯑꯩꯗꯤ ꯁ꯭ꯋꯥꯏꯁꯤꯗ ꯁꯨꯝ ꯂꯩꯖꯍꯧꯔꯒꯦ꯫" ꯑꯁꯤ ꯍꯥꯏꯔꯗꯨꯅ ꯊꯝꯕꯥꯜ ꯂꯥꯏꯕꯛꯇ ꯀꯥꯔꯤꯕ ꯍꯨꯃꯥꯡ ꯑꯗꯨ ꯇꯩꯊꯣꯛꯏ꯫ ꯅꯨꯡꯁꯤꯠ ꯐꯅ ꯁꯤꯠꯂꯁꯨ, ꯐꯅ ꯁꯥꯡꯅ ꯍꯤ ꯍꯣꯜꯂꯛꯄꯒꯤ ꯃꯁꯥꯗꯣ ꯍꯨꯃꯥꯡꯅ ꯇꯞ ꯇꯞ ꯇꯥꯔꯦ꯫ ꯍꯨꯃꯥꯡ ꯑꯗꯣ ꯇꯩꯊꯣꯛ ꯇꯩꯊꯣꯛꯅ ꯋꯥꯈꯜꯗꯗꯤ ꯈꯜꯂꯤ, "ꯀꯔꯤꯅꯣ ꯍꯣꯏ ꯃꯥꯏ ꯍꯥꯏꯗꯅ ꯄꯥꯎꯈꯨꯝ ꯑꯃꯠꯇꯁꯨ ꯄꯤꯔꯛꯇ꯭ꯔꯤꯁꯤꯅ?" ꯑꯁꯤ ꯈꯜꯂꯗꯨꯅ ꯇꯨꯡ ꯍꯟꯅ ꯑꯣꯟꯊꯣꯛꯇꯨꯅ ꯌꯦꯡꯉꯤ꯫ ꯃꯥꯅ ꯌꯦꯡꯂꯨꯕ ꯃꯇꯝꯗꯗꯤ ꯍꯤꯁꯨ ꯂꯩꯔꯝꯗꯦ, ꯅꯨꯄꯤ 12ꯗꯨꯁꯨ ꯂꯩꯔꯝꯗꯦ꯫ ꯀꯣꯛꯆꯥꯎꯕꯤ ꯀꯥꯏ ꯊꯝꯕꯥꯜ ꯇꯧꯔꯤꯕ ꯊꯧꯗꯧꯗꯨꯗ, ꯀꯩꯒꯦ ꯏꯄꯥꯛ ꯏꯔꯦꯜꯗꯨꯗ ꯑꯇꯥꯎꯕ ꯐꯨꯝꯗꯤ ꯅꯠꯇꯅ ꯑꯇꯩ ꯊꯣꯏꯅ ꯎꯗꯦ꯫ ꯊꯝꯕꯥꯜꯅ, "ꯀꯔꯤꯅꯣ ꯇꯧꯔꯤꯕ ꯂꯥꯡꯑꯣꯜ ꯃꯇꯧꯁꯤꯕꯣ? ꯑꯩꯕꯨ ꯑꯩꯒꯤ ꯋꯥꯈꯜꯅꯔ? ꯈꯣꯏꯅꯧ ꯏꯇꯥꯁꯤꯡ ꯑꯃꯗꯤ ꯃꯈꯣꯏꯅ ꯍꯣꯜꯂꯛꯄ ꯍꯤꯗꯨꯅ ꯀꯗꯥꯏ ꯌꯧꯈ꯭ꯔꯕ? ꯑꯣꯏꯗꯕ ꯋꯥꯅꯤ꯫ ꯃꯥꯅꯤ, ꯉꯁꯥꯏꯗꯒꯤ ꯑꯩꯅ ꯎꯔꯤꯕ, ꯊꯦꯡꯅꯔꯤꯕ ꯑꯩꯒꯤ ꯃꯤꯇ꯭ꯔꯪ ꯁꯣꯏꯗꯅ ꯑꯣꯏꯒꯅꯤ꯫ ꯑꯁꯤꯒꯨꯝꯕ ꯅꯣꯡꯊꯤ ꯅꯣꯡꯃꯪꯕ ꯃꯇꯝꯗ ꯂꯥꯏ ꯊꯣꯛꯏ ꯍꯥꯏꯅꯩ꯫ ꯃꯥꯅꯤ, ꯁꯣꯏꯗꯅ ꯂꯥꯏ ꯑꯣꯏꯒꯅꯤ꯫ ꯑꯩ ꯍꯧꯖꯤꯛ ꯀꯩꯗꯧꯕ ꯇꯥꯏ?" ꯍꯤꯃꯥꯏ ꯂꯩꯗꯨꯅ ꯉꯁꯥꯏꯒꯤ ꯍꯤ ꯊꯥꯡꯂꯝꯕ ꯃꯐꯝ ꯑꯗꯨ ꯌꯧꯅꯕ ꯑꯩ ꯆꯠꯄ ꯇꯥꯏ꯫ ꯋꯥꯔꯤꯁꯤꯒꯤ ꯉꯁꯤꯒꯤ ꯇꯥꯡꯀꯛ ꯑꯁꯤ ꯃꯇꯥꯡ ꯑꯁꯤꯗ ꯂꯣꯏꯁꯤꯟꯖꯔꯦ꯫ ꯑꯗꯣꯝꯅ ꯋꯥꯔꯤꯁꯤ ꯇꯥꯕꯤꯔꯒ ꯑꯗꯣꯝꯒꯤ ꯃꯣꯠ ꯑꯗꯨ ꯀꯃꯦꯟꯗ ꯊꯝꯕꯤꯔꯝꯃꯨ ꯑꯃꯗꯤ ꯆꯦꯅꯦꯜꯁꯤꯕꯨ ꯅꯨꯡꯁꯤꯕꯤꯗꯨꯅ ꯂꯥꯏꯛ, ꯁꯤꯌꯥꯔ ꯑꯃꯗꯤ ꯁꯕꯁꯀ꯭ꯔꯥꯏꯕ ꯇꯧꯕ ꯀꯥꯎꯕꯤꯒꯅꯨ꯫ ꯂꯣꯏꯁꯤꯜꯂꯛꯄꯗ ꯃꯌꯥꯝꯕꯨ ꯏꯀꯣꯛ ꯅꯣꯟꯅ ꯑꯃꯨꯛꯀ ꯍꯟꯅ ꯈꯨꯔꯨꯝꯖꯔꯤ꯫